ꯁꯦ, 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 ꯉꯥꯒꯁꯦ ꯊꯣꯡꯉ ꯄꯤꯖꯧꯅꯨ꯫ ꯁꯦ, ꯁꯛꯇꯥꯁꯦ ꯁꯥꯟꯅꯕ ꯆꯠꯄ ꯌꯥꯝ ꯀꯜꯂꯦ ꯍꯟꯗꯛꯇꯤ꯫ ꯑꯗꯨꯗꯤ ꯊꯣꯡꯉ ꯄꯤꯖꯗ꯭ꯔꯗꯤ ꯑꯩꯗꯤ ꯊꯣꯡꯗ꯭ꯔꯤꯉꯩ ꯆꯥꯕ ꯍꯧꯔꯅꯤ꯫ ꯍꯩꯕ, ꯍꯩꯕ꯫ ꯃꯁꯤ ꯅꯥꯇꯩ ꯑꯃ ꯆꯥꯔꯣꯏꯗꯧꯔꯤꯅꯦ ꯃꯁꯦ꯫ ꯃꯊꯤꯕꯣꯡꯅ ꯃꯔꯣꯟ ꯑꯃ ꯂꯥꯎꯔꯤꯕ꯫ Hello guys, welcome back again. You're a superhero. ꯉꯁꯤ ꯑꯃꯨꯛ ꯃꯌꯥꯝꯒ ꯄꯨꯟꯅ ꯌꯦꯡꯃꯤꯟꯅꯒꯗꯧꯔꯤꯕ ꯚꯤꯗꯤꯑꯣꯁꯤꯗꯤ ꯑꯅꯤ ꯆꯠꯄꯤꯒꯤ ꯚꯤꯗꯤꯑꯣꯅꯦ꯫ ꯑꯗꯨꯒ ꯚꯤꯗꯤꯑꯣꯁꯦ ꯄꯥꯔꯠ ꯃꯉꯥ ꯁꯨꯕꯅꯦ ꯑꯩꯅ ꯌꯦꯡꯗꯣꯏꯁꯦ꯫ ꯑꯍꯧꯕꯗ ꯃꯌꯥꯏꯗ ꯌꯦꯡꯉꯦꯗꯨꯅꯦ ꯑꯩꯅ ꯇꯧꯔꯤꯁꯦ, ꯏꯟꯇꯔꯚꯦꯜꯗꯩ꯫ ꯄꯥꯔꯠ 1, 2, 3, 4 ꯂꯩꯈ꯭ꯔꯦ꯫ ꯑꯗꯣ 5ꯇꯒꯤꯅꯦ ꯑꯩꯅ ꯌꯦꯡꯍꯧꯗꯣꯏꯁꯤꯅ, ꯏꯪꯂꯤꯁ ꯐꯦꯃꯤꯂꯤ ꯄꯥꯔꯠ 5ꯅ ꯍꯥꯏꯀꯣ꯫ ꯑꯗꯣ ꯂꯥꯁ ꯄꯥꯔꯠ ꯑꯣꯏꯔ ꯃꯥꯜꯂꯦ, ꯃꯌꯥꯏꯗ ꯑꯣꯏꯔꯝꯗ꯭ꯔꯦ꯫ ꯑꯔꯣꯏꯕ ꯁꯔꯨꯛꯅꯦ ꯑꯩꯅ ꯌꯦꯡꯗꯣꯏꯁꯦ꯫ ꯑꯗꯣ ꯃꯌꯥꯝ, ꯑꯅꯤ ꯆꯠꯄꯤꯒꯤ ꯚꯤꯗꯤꯑꯣ ꯌꯦꯡꯗꯕ ꯀꯨꯏꯔꯦ, ꯀꯃꯥꯏꯅ ꯇꯧꯒꯦ ꯍꯥꯏꯕꯗꯣ ꯃꯌꯥꯝ ꯄꯨꯟꯅ ꯌꯦꯡꯃꯤꯟꯅꯔꯁꯤ꯫ ꯗꯥꯏ ꯗꯥꯏ, ꯑꯩ ꯉꯥꯎꯔꯤꯁꯦ, ꯗꯥꯏ ꯗꯥꯏ, ꯑꯩ ꯉꯥꯎꯁꯦ꯫ ꯂꯣꯟ ꯑꯃ ꯇꯧꯋꯤꯗ꯫ ꯀꯤꯞꯇ ꯆꯥ꯫ ꯑꯁ, ꯆꯥꯛꯁꯦ ꯆꯥꯊꯣꯛꯈ꯭ꯔ ꯃꯥꯜꯂꯦ ꯑꯩꯈꯣꯏ ꯕꯣꯛꯁꯤꯅ, ꯇꯜꯂꯦ꯫ ꯕꯣꯕꯣꯛ! ꯍꯥꯏ, ꯀꯩꯗꯧꯔꯦ? ꯀꯔꯤꯅꯣ ꯂꯥꯎꯔꯤꯗꯨꯅ? ꯃꯥꯏ ꯆꯥꯛ! ꯃꯥꯏ ꯆꯥꯛ꯫ ꯏꯪꯂꯤꯁ ꯂꯣꯜꯂꯤꯕ ꯍꯥꯏꯗꯨꯔꯣ ꯅꯪꯒꯤꯗꯨꯕꯣ? ꯍꯥ, ꯃꯁꯨꯁꯤ ꯏꯪꯂꯤꯁꯀ ꯌꯥꯝ ꯍꯩꯔꯦꯗ꯫ ꯆꯥꯛ ꯑꯝꯇꯁꯨ ꯂꯩꯔꯝꯗꯦ ꯕꯣꯕꯣꯛ, ꯆꯥꯛ꯫ ꯑꯩ ꯆꯥꯛ ꯂꯥꯝꯃꯦ꯫ ꯍꯥꯏ, ꯆꯥꯛꯇꯤ ꯂꯩꯇ꯭ꯔꯦꯅꯦꯍꯦ꯫ ꯑꯗꯨꯗꯤ give me 10 rupees꯫ ꯑꯩ ꯆꯥꯛ ꯌꯥꯝ ꯂꯥꯝꯃꯦ ꯕꯣꯕꯣꯛ꯫ ꯏꯪꯂꯤꯁꯀꯁꯦ ꯐꯖꯅ ꯂꯣꯜꯂꯤꯅꯦꯍꯦ ꯃꯁꯦ꯫ ꯅꯪꯕꯨ, ꯌꯥꯏꯍꯦ꯫ ꯕꯦꯕꯤꯒ ꯇꯤꯟꯅꯕꯗꯩ ꯈꯔ ꯍꯩꯖꯔꯕꯣ? ꯍꯥ? ꯅꯪꯅ ꯉꯥꯡꯉꯤꯗꯨꯕꯨ ꯆꯨꯝꯕꯨ ꯆꯨꯝꯕ꯭ꯔꯥ ꯍꯥꯏꯕ? ꯈꯪꯗꯦ ꯕꯣ, ꯑꯩ ꯈꯪꯗꯦ, ꯑꯩ ꯆꯥꯛ ꯌꯥꯝ ꯂꯥꯝꯃꯦ ꯕꯣ꯫ Give me 10 rupees, ꯑꯩ ꯆꯥꯛ ꯌꯥꯝ ꯂꯥꯝꯃꯦ꯫ ꯑꯣ, ꯄꯩꯁꯥ ꯄꯤꯌꯣ ꯍꯥꯏ ꯅꯠꯇ꯭ꯔꯣ ꯅꯪꯒꯤꯗꯨꯕꯣ? ꯑꯣ, ꯄꯤꯒꯦ, ꯄꯤꯒꯦ꯫ ꯑꯗꯣ, ꯅꯪꯅꯦ, ꯏꯪꯂꯤꯁꯁꯦ ꯌꯨꯝꯗ ꯈꯛꯇ ꯂꯣꯟꯕ ꯌꯥꯗꯦꯀꯣ꯫ ꯁꯦ, ꯃꯔꯨ ꯑꯣꯏꯅꯅꯦ, ꯁ꯭ꯀꯨꯜꯗ ꯃꯌꯥꯝ ꯃꯔꯛꯇꯅꯦ, ꯐꯖꯅ ꯂꯣꯟꯒꯗꯕ꯫ ꯁꯦ, ꯅꯃꯥꯟꯅꯕꯅꯅꯦ, ꯏꯪꯂꯤꯁ ꯍꯩꯕ ꯍꯦꯟꯍꯟꯕ ꯌꯥꯗꯦꯀꯣ꯫ ꯅꯪ ꯁ꯭ꯀꯨꯜꯗꯁꯨ ꯂꯣꯟꯕ ꯅꯠꯇ꯭ꯔꯣ? ꯍꯥ? ꯁ꯭ꯀꯨꯜꯗꯁꯨ ꯂꯣꯟꯕ ꯅꯠꯇ꯭ꯔꯥꯕ? ꯂꯣꯜꯂꯤꯅ ꯕꯣ, ꯑꯩꯗꯤ ꯏꯪꯂꯤꯁꯇ, ꯏꯪꯂꯤꯁ ꯉꯥꯛꯇꯅꯦ ꯁ꯭ꯀꯨꯜꯗꯗꯤ꯫ ꯑꯣ꯫ ꯑꯩꯗꯤ ꯏꯪꯂꯤꯁ ꯉꯥꯛꯇꯅꯦ ꯁ꯭ꯀꯨꯜꯗ ꯉꯥꯡꯉꯤꯁꯦ꯫ ꯂꯥꯏꯔꯤꯛꯁꯨ ꯀꯟꯅ ꯄꯥꯒꯗꯕꯅꯤꯀꯣ꯫ ꯑꯗꯨꯒ ꯂꯥꯏꯔꯤꯛ ꯀꯟꯅ ꯄꯥꯔꯒ ꯏꯪꯂꯤꯁ ꯍꯩꯔꯒ ꯑꯣꯐꯤꯁꯥꯔ ꯑꯣꯏꯒꯗꯕ꯫ ꯑꯗ ꯅꯪ ꯑꯣꯐꯤꯁꯥꯔ ꯑꯣꯏꯔꯒ ꯀꯣꯠꯀ ꯂꯤꯠꯅꯤꯡꯗ꯭ꯔꯣ? ꯂꯤꯠꯅꯤꯡꯉꯦ ꯕꯣꯕꯣꯛ꯫ ꯑꯗꯨꯗꯤꯅꯦ, ꯍꯟꯗꯛ ꯕꯣꯕꯣꯛꯅꯅꯦ, ꯕꯖꯥꯔ ꯆꯠꯄꯗ ꯅꯪꯒ ꯆꯥꯟꯅꯒꯗꯕ ꯐꯖꯕ ꯐꯖꯕ ꯀꯣꯠ ꯑꯃꯅꯦ ꯕꯨꯕꯣꯛꯅ ꯂꯩꯔꯛꯑꯗꯕꯅꯤ꯫ ꯑꯗꯨꯒꯅꯦ, ꯕꯦꯕꯤ ꯍꯣꯏꯗ ꯆꯠꯁꯤ, ꯀꯣꯠꯇꯣ ꯂꯤꯠꯂꯒ꯫ ꯐꯖꯕ ꯀꯣꯠ ꯂꯩꯕꯤꯌꯨꯀꯣ ꯕꯣꯕꯣꯛ, ꯑꯗꯨꯗꯤ꯫ ꯔꯦꯗ ꯃꯆꯨꯒꯤ ꯂꯩꯕꯤꯌꯨ ꯕꯣꯕꯣꯛ꯫ ꯑꯣ, ꯂꯩꯕꯤꯒꯦ, ꯂꯩꯕꯤꯒꯦ꯫ ꯑꯉꯥꯡꯕꯁꯨ ꯂꯩꯕꯤꯅꯤ, ꯑꯁꯪꯕꯁꯨ ꯂꯩꯕꯤꯅꯤ꯫ ꯁꯦ, ꯑꯗꯨꯒꯅꯦ, ꯅꯪꯒꯤ ꯄꯩꯁꯥꯗꯣ ꯂꯧꯔ ꯂꯥꯛꯑꯣ꯫ ꯕꯨꯕꯣꯛꯅꯦ ꯁꯤꯗ ꯋꯥꯏ ꯁꯤꯠꯄ ꯂꯣꯏꯁꯜꯂꯝꯗ꯭ꯔꯤꯕꯅꯤ꯫ ꯑꯗꯨꯒ ꯍꯌꯦꯡ ꯑꯣꯐꯤꯁꯥꯔ ꯑꯆꯧꯕ ꯑꯣꯏꯔꯀꯥꯟꯗꯅꯦ, ꯅꯣꯏ ꯕꯥꯌꯥꯏꯗꯧꯅ ꯇꯧꯕꯗꯤ ꯌꯥꯗꯦꯀꯣ꯫ ꯏꯪꯂꯤꯁꯇ ꯆꯣꯞꯈ꯭ꯔꯕ ꯅꯣꯏ ꯕꯥꯌꯥꯏꯗꯣ꯫ ꯑꯗꯨꯃꯥꯏꯅ ꯇꯧꯕꯗꯤ ꯌꯥꯗꯦ꯫ ꯂꯥꯛꯑꯣ, ꯂꯥꯛꯑꯣ, ꯂꯥꯛꯑꯣ꯫ ꯀꯩꯅꯣ ꯃꯣꯏꯒꯤ ꯇꯤꯆꯔꯁꯤꯡꯁꯤꯅ ꯇꯧꯔꯤꯁꯤꯕꯣ? ꯑꯉꯥꯡ ꯃꯆꯥꯒꯤꯁꯤꯗꯕꯨ ꯏꯝꯄꯣꯔꯇꯦꯟ ꯑꯁꯨꯛ ꯌꯥꯝ ꯄꯤꯔꯤꯁꯤꯕꯣ? It will be too much for them. ꯌꯦꯡꯉꯨꯅꯦ ꯁꯤꯕꯨ, ꯃꯌꯥꯝꯁꯤꯕꯨ꯫ Baby, come on! Your exam is very near. So, ꯂꯥꯏꯔꯤꯛ ꯈꯔ ꯇꯧꯊꯣꯛꯁꯤ ꯂꯥꯛꯑꯣ꯫ ꯂꯥꯛꯑꯣ꯫ Let's start reading. Baby, English family. You look so lazy today. What happened? ꯄꯥꯅꯤꯡꯗꯦ꯫ ꯀꯔꯤꯒꯤꯅꯣ? I don't want to study. ꯐꯤꯂꯝꯒ ꯀꯨꯝꯅꯤꯡꯉꯦ ꯍꯥꯏꯗꯣ, ꯍꯦꯔꯣꯏꯟ ꯑꯣꯏꯅꯤꯡꯉꯦ ꯍꯥꯏꯗꯣ, ꯂꯥꯏꯔꯤꯛ ꯍꯩꯇꯗꯤ ꯌꯥꯔꯣꯏꯗꯣꯏꯅꯦ꯫ ꯁꯦ, ꯉꯥꯏꯍꯥꯛ ꯄꯥꯊꯣꯛꯁꯦ, ꯑꯦꯛꯖꯥꯝ ꯀꯨꯏꯗ꯭ꯔꯕꯅꯦ꯫ ꯊꯧꯖꯜꯂꯦꯍꯦ꯫ ꯍꯥꯏ, ꯕꯦꯕꯤ! ꯕꯦꯕꯤ ꯍꯣꯏꯗ꯫ ꯕꯦꯕꯤ! ꯍꯩꯃꯥ, ꯕꯦꯕꯤ, ꯕꯨꯕꯣꯛ ꯂꯥꯛꯏ ꯃꯥꯅꯦ꯫ ꯕꯨꯕꯣꯛ꯫ ꯏꯃꯥ, ꯀꯥꯏ ꯆꯠꯂꯨꯏꯅꯣ ꯏꯃꯥ? ꯁꯤꯗ ꯁꯨꯝ ꯂꯥꯛꯏꯔꯣ? ꯑꯣ, ꯂꯥꯛꯏꯅꯤ, ꯁꯤꯗ ꯂꯥꯛꯏꯅꯤ꯫ ꯂꯥꯛꯑꯣ꯫ ꯑꯩꯈꯣꯏ ꯗꯨꯝꯕꯗꯣ, ꯁꯦ, ꯕꯦꯕꯤꯒ ꯇꯤꯟꯅꯕꯗꯒꯤ ꯏꯪꯂꯤꯁ ꯂꯣꯟꯕꯒ ꯈꯔ ꯍꯩꯖꯔꯤꯅꯦꯍꯦ꯫ ꯑꯗꯩꯗ ꯑꯩꯅ ꯍꯔꯥꯎꯗꯅꯅꯦ, ꯗꯨꯝꯕꯒꯤꯁꯨ ꯐꯨꯔꯤꯠ ꯑꯃ, ꯑꯗꯨꯒ ꯑꯩꯈꯣꯏ ꯕꯦꯕꯤꯒꯤꯁꯨ ꯐꯨꯔꯤꯠ ꯑꯃ ꯂꯩꯔꯛꯏꯅꯤ꯫ ꯁꯦ, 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 ꯆꯥꯕ꯭ꯔꯥ ꯌꯦꯡꯉꯨꯔꯣ ꯁꯦ꯫ ꯐꯝꯃꯝꯃꯣ ꯏꯃꯥ ꯕꯦꯕꯤꯒ, ꯑꯩ ꯆꯥ ꯂꯣꯜꯂꯨꯈꯤꯒꯦ꯫ ꯍꯣꯏ, ꯍꯣꯏ, ꯍꯣꯏ꯫ ꯏꯪꯂꯤꯁ ꯉꯥꯡꯕ ꯍꯩꯕꯒꯤ ꯐꯨꯔꯤꯠꯀ ꯂꯩꯈꯠꯂꯛꯑꯗꯤ꯫ ꯀꯨꯏꯅ ꯂꯩꯕꯗꯤ ꯌꯥꯔꯣꯏ, ꯌꯥꯝ ꯀꯨꯏꯔꯛꯀꯅꯨꯀꯣ꯫ ꯕꯨꯕꯣꯛ꯫ ꯍꯥꯎ꯫ ꯁꯤ ꯀꯩꯒꯤ? ꯋꯥꯏ? ꯑꯣ, ꯑꯗꯨꯕꯨꯔꯣ, ꯅꯪꯅꯅꯦ ꯃꯩꯇꯩꯂꯣꯟ ꯍꯩꯔꯛꯄꯗꯨꯗ ꯕꯨꯕꯣꯛꯅ ꯍꯔꯥꯎꯗꯅꯅꯦ ꯅꯪꯒꯤ ꯄ꯭ꯔꯥꯏꯖ ꯄꯤꯔꯤꯅꯦ꯫ ꯔꯤꯌꯦꯂꯤ? ꯄꯥꯝꯕ꯭ꯔꯥ ꯅꯪ? ꯄꯥꯝꯕ꯭ꯔꯥ? ꯀꯩꯒꯤꯅꯣ? ꯍꯩꯃꯥ, ꯅꯪꯅ ꯃꯩꯇꯩꯂꯣꯟ ꯍꯩꯔꯛꯄꯒꯤ ꯄꯤꯔꯤꯅꯦ ꯃꯤ ꯅꯪꯕꯣ, ꯕꯨꯕꯣꯛꯅꯅꯦ ꯍꯔꯥꯎꯗꯅ ꯅꯨꯡꯁꯤꯗꯅ ꯄꯤꯔꯤꯅꯤ꯫ How many? ꯀꯩ ꯍꯥꯏꯅꯣ? Number, how many? Number. ꯑꯣ, ꯑꯃꯈꯛꯇꯅꯤ, ꯑꯃꯈꯛꯇꯅꯤ꯫ ꯇꯧꯔꯤꯁꯦ ꯌꯦꯡꯉꯨꯅꯦ, ꯐꯨꯔꯤꯠꯁꯤꯕꯨ꯫ ꯀꯌꯥꯅꯣꯒ ꯍꯪꯉꯤꯅꯦ, ꯃꯌꯥꯝꯒꯁꯨ ꯄꯥꯝꯃꯤ ꯃꯥꯜꯂꯦꯅꯦ ꯃꯁꯦ꯫ ꯌꯦꯁ, ꯑꯩ ꯃꯌꯥꯝ ꯄꯥꯝꯃꯤ ꯕꯨꯕꯣꯛ꯫ ꯑꯣ, ꯃꯁꯤ ꯐꯤꯂꯝ ꯀꯨꯝꯃꯤꯒꯁꯨ ꯌꯥꯝ ꯍꯥꯏꯕꯅꯤ꯫ ꯑꯗꯣ ꯅꯪꯅꯅꯦ ꯃꯩꯇꯩꯂꯣꯟꯁꯦ ꯗꯃꯥꯗꯝ ꯍꯩꯔꯕ, ꯑꯗꯨ ꯑꯣꯏꯗꯤꯅꯦ ꯕꯨꯕꯣꯛꯅ ꯁꯦꯀꯦꯟ ꯍꯦꯟ ꯚꯦꯟ ꯑꯃ ꯁꯨꯝ ꯆꯥꯎꯕꯗꯣ ꯑꯗꯨ ꯂꯩꯕꯤꯗꯣꯏꯅꯤ꯫ ꯑꯗꯨꯒꯅꯦ ꯅꯪ ꯁꯤꯟ ꯁꯤꯟꯗꯅ ꯂꯤꯠꯂꯨ ꯏꯕꯦꯝꯃ꯫ ꯆꯤꯅꯤꯁꯤꯕꯨ ꯑꯩꯕꯨ ꯏꯃꯥꯗ ꯍꯥꯟꯅ ꯍꯪꯍꯧꯁꯤꯔꯅꯦ? ꯏꯃꯥ! ꯆꯤꯅꯤꯁꯤꯕꯨ ꯀꯌꯥꯝ ꯍꯥꯞꯇꯣꯏꯅꯣ? ꯍꯥꯏ, ꯏꯃꯥꯗꯤ ꯀꯩꯝ ꯇꯧꯗꯦ, ꯀꯣꯔꯕꯦꯛ ꯑꯃ ꯊꯥꯛꯆꯜꯂꯨ꯫ ꯍꯩꯃꯥ, ꯀꯔꯤꯅꯣꯅꯦꯍꯦ ꯃꯁꯨ? ꯅꯨꯡꯁꯤꯠ꯫ ꯅꯨꯡꯁꯤꯠ? ꯑꯦꯌꯔ꯫ ꯑꯣ, ꯌꯥꯔꯦꯁꯦ, ꯌꯥꯔꯦꯁꯦ, ꯏꯃꯥ ꯏꯕꯦꯝꯃ, ꯀꯣꯛꯀ ꯉꯥꯎꯏ꯫ ꯑꯣ, ꯏꯆꯦ, ꯑꯩꯅꯦ ꯈꯣꯡ ꯑꯝꯇ ꯍꯥꯝꯒꯦ, ꯄꯨꯛꯁꯦ ꯏꯅꯨꯡ ꯅꯨꯡꯉꯥꯏꯔꯛꯇꯕ꯭ꯔꯥ ꯀꯩꯅꯣꯝ ꯇꯧꯏꯅꯦꯍꯦ꯫ ꯇꯥꯋꯦꯜꯂꯣ, ꯕꯨꯕꯣꯛ, ꯇꯥꯋꯦꯜꯂꯣ꯫ ꯐꯗꯤ, ꯇꯥꯋꯦꯜ, ꯕꯨꯕꯣꯛ꯫ ꯃꯤꯅ ꯈꯣꯡ ꯀꯟꯅ ꯍꯥꯝꯅꯤꯡꯉꯤ ꯇꯥꯏꯃꯤꯡꯁꯤꯗ ꯀꯔꯤꯅꯣ ꯃꯁꯤꯅ ꯀꯣꯏꯂꯥꯎ ꯂꯥꯎꯔꯤꯁꯤꯅ? ꯑꯣ, ꯍꯜꯂꯛꯑꯒ ꯍꯪꯅꯔꯁꯤ꯫ ꯍꯥꯏ, ꯆꯤꯜꯂꯦ, ꯆꯤꯜꯂꯦ, ꯆꯤꯜꯂꯦ꯫ ꯑꯁ, ꯑꯁ꯫ ꯈꯣꯡ ꯍꯥꯝꯃꯦ ꯍꯥꯏꯔꯒ ꯇꯥꯋꯦꯜꯁꯨ ꯂꯧꯗꯦ꯫ Okay, okay. ꯁꯥꯎꯇꯤꯡ ꯕꯨꯕꯣꯛ, ꯗꯔꯇꯤ ꯕꯨꯕꯣꯛ꯫ ꯈꯪꯌꯥꯡ ꯍꯦꯛ ꯌꯥꯡꯉꯤ ꯇꯧꯔꯤꯁꯦ꯫ ꯅꯪꯒꯤ ꯆꯥꯗꯨꯕꯨ ꯂꯣꯏꯗ꯭ꯔꯤꯕꯣ? ꯑꯣ, ꯍꯥꯏꯔꯛꯑꯣ, ꯍꯥꯏꯔꯛꯑꯣ꯫ ꯃꯝꯖꯜꯂꯛꯑꯀꯥꯟꯗꯅꯦ, ꯒꯥꯔꯤ ꯊꯧꯕꯗꯣ ꯃꯤꯠꯁꯦ ꯅꯨꯡꯉꯥꯏꯇꯦꯕ, ꯑꯗꯨꯅ ꯃꯝꯗ꯭ꯔꯤꯉꯩꯗ ꯍꯜꯍꯧꯒꯦ꯫ ꯃꯥꯂꯦꯝꯁꯤꯗꯅꯦ ꯈ꯭ꯋꯥꯏꯗꯒꯤ ꯂꯨꯝꯕ ꯄꯣꯠꯅꯦ ꯑꯩꯁꯦ꯫ ꯆꯨꯝꯗꯤ ꯆꯨꯝꯕꯖꯥꯠꯅꯤ꯫ ꯉꯥꯛꯇꯪꯁꯤꯗ ꯀꯌꯥꯗꯤ ꯋꯥꯔꯦ꯫ ꯍꯥꯏ, ꯀꯩꯗꯧꯔꯒꯦꯅꯦꯍꯦ? ꯃꯈꯣꯡ ꯆꯣꯠꯇꯦ, ꯅꯣꯠ ꯋꯦꯠ꯫ ꯍꯥꯏ, ꯀꯔꯤꯅꯣ ꯃꯁꯤꯅ ꯉꯥꯡꯉꯤꯁꯤꯅ? ꯃꯈꯣꯡ ꯍꯥꯝꯗꯦ꯫ ꯍꯥꯏ, ꯍꯥꯝꯃꯤꯅꯦꯍꯦ꯫ ꯍꯥꯝꯃꯒꯅꯤ ꯂꯥꯛꯏꯁꯦ꯫ ꯍꯥꯝꯗꯦ꯫ ꯃꯁꯤꯗꯤ ꯑꯉꯥꯎꯕꯤꯁꯤꯗꯤ꯫ ꯕꯨꯕꯣꯛ꯫ ꯍꯥꯏ, ꯅꯪꯒꯤ ꯆꯥꯗꯣ ꯂꯣꯏꯗ꯭ꯔꯤꯕꯅꯦꯍꯦ꯫ ꯃꯁꯤ ꯑꯉꯥꯡꯁꯤꯕꯨ ꯌꯨꯝꯗ ꯂꯩꯔꯝꯗꯦꯕ, ꯀꯔꯥꯏ ꯆꯠꯈ꯭ꯔꯤꯅꯣꯕ? ꯑꯩꯅꯗꯤ ꯃꯥꯒꯤ ꯀꯣꯠꯁꯤ ꯎꯕꯗ ꯍꯔꯥꯎꯖꯔꯅꯤꯅ ꯄꯨꯔꯛꯏ꯫ ꯀꯣꯠ ꯂꯩꯔꯦ, ꯀꯣꯠ ꯂꯩꯔꯦ꯫ Beautiful, beautiful, beautiful. ꯍꯦ, ꯋꯥ, ꯍꯦ꯫ ꯍꯥꯏꯃ, ꯂꯥꯛꯏꯅꯦꯍꯦ꯫ ꯑꯁ, ꯍꯧꯖꯤꯛꯀꯥꯟꯗꯤꯅꯦ, ꯏꯪꯂꯤꯁ ꯈꯔ ꯂꯣꯟꯕꯁꯦ ꯀꯔꯤ ꯀꯔꯤꯅꯣ ꯈꯪꯗꯕ ꯏꯁꯩꯒ ꯌꯥꯝ ꯁꯛꯑꯦ꯫ ꯑꯗꯨꯝꯕ ꯕꯨꯕꯣꯛꯅꯅꯦ ꯀꯩꯅꯣꯝ ꯂꯩꯔꯛꯏ꯫ ꯀꯔꯤ ꯃꯥꯜꯂꯤ? ꯕꯨꯕꯣꯛ, ꯅꯪ ꯍꯜꯂꯛꯑꯕ? ꯁꯦ, ꯁꯦ, ꯕꯨꯕꯣꯛꯅ ꯃꯅꯤꯡꯗ ꯄꯥꯏꯔꯤꯁꯦ ꯀꯔꯤ ꯃꯥꯟꯒꯦꯕ? ꯑꯩꯅ ꯁꯨꯝ ꯈꯟꯕꯗ, I think, ꯄꯔꯣꯊꯥ꯫ ꯅꯠꯇꯦ꯫ ꯑꯗꯨꯗꯤ ꯑꯃꯨꯛꯀꯁꯨ, I think, momo. ꯕꯨꯕꯣꯛꯅ ꯌꯥꯝ ꯂꯩꯒꯟꯕ ꯁꯤꯡꯒꯥꯔ꯫ ꯍꯥꯏꯃ, ꯅꯠꯇꯦꯅꯦꯍꯦ, ꯑꯗꯨ ꯅꯠꯇꯦꯕ꯫ ꯀꯔꯤ ꯃꯥꯜꯂꯤ? ꯑꯗꯨꯗꯤ ꯕꯨꯕꯣꯛ, I think, ꯅꯍꯥꯟꯁꯨ ꯃꯣꯃꯣ ꯂꯩꯔꯛꯄꯅꯤ꯫ ꯕꯨꯕꯣꯛ, ꯃꯣꯃꯣ, ꯃꯣꯃꯣ꯫ ꯍꯠ! ꯃꯁꯤ ꯆꯥꯕ ꯊꯛꯄꯗ ꯈꯜ ꯂꯩ꯫ ꯃꯀꯣꯛꯁꯤꯗꯅꯦ ꯆꯥꯕꯒꯤ ꯉꯥꯛꯇꯅꯤ ꯃꯥꯅ ꯈꯜꯂꯤꯁꯦ, ꯆꯥꯕ ꯅꯠꯇꯕ ꯀꯔꯤꯝꯇ ꯍꯦꯛ ꯆꯪꯗꯕ ꯃꯥꯅ ꯇꯧꯔꯤꯁꯦ꯫ ꯁꯦ, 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 ꯅꯪꯅ ꯄꯥꯝꯕ ꯀꯣꯠꯇꯣ ꯂꯩꯔꯛꯑꯦ, ꯀꯣꯠ꯫ ꯁꯦ, ꯁꯦ, ꯁꯦ꯫ ꯑꯉꯥꯡꯕ ꯂꯩꯕꯤꯌꯨ ꯍꯥꯏꯔꯒ ꯑꯉꯥꯡꯕꯁꯨ ꯅꯠꯇꯦ꯫ ꯍꯩꯃꯥ, ꯑꯉꯥꯡꯕꯗꯣ ꯂꯣꯏꯊꯣꯛꯈ꯭ꯔꯦꯌꯦ꯫ ꯁꯦ, ꯁꯤꯁꯨ ꯐꯖꯕꯅꯦ꯫ ꯁꯤ ꯑꯉꯥꯡꯕꯁꯨ ꯆꯦꯜꯂꯦ, ꯑꯁꯪꯕꯁꯨ ꯆꯦꯜꯂꯦ, ꯑꯗꯒꯤ ꯍꯤꯒꯣꯛ ꯃꯆꯨꯁꯨ ꯆꯦꯜꯂꯦ, ꯑꯃꯨꯕꯁꯨ ꯆꯦꯜꯂꯦ꯫ ꯁꯤꯗꯤ ꯂꯣꯏ ꯁꯨꯔꯕꯅꯦ, ꯑꯄꯪ꯫ ꯑꯩꯗꯤ ꯑꯉꯥꯡꯕꯅ ꯍꯦꯟꯅ ꯄꯥꯝꯃꯤ꯫ ꯁꯤ, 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 ꯑꯝꯇꯪ ꯂꯤꯠꯂ ꯌꯦꯡꯉꯨꯅꯦ꯫ ꯑꯗꯨꯒꯅꯦ, ꯐꯖꯔꯗꯕꯅꯤ꯫ ꯃꯆꯨꯗꯤꯅꯦ, ꯃꯁꯛꯀ ꯃꯁꯛ ꯐꯖꯕꯅꯦ꯫ ꯁꯦ, ꯑꯝꯇ ꯂꯤꯠꯁꯜꯂꯨ꯫ ꯁꯦ, ꯂꯤꯠꯁꯜꯂꯨ, ꯁꯦ, ꯂꯤꯠꯁꯜꯂꯨ, ꯁꯦ꯫ ꯍꯩꯃꯥ, ꯍꯩꯃꯥ, ꯐꯖꯩꯅꯦꯍꯦ꯫ ꯒꯣꯀꯨꯟꯕꯨ ꯃꯥꯜꯂꯤꯅꯦ ꯃꯆꯨꯁꯤꯗꯤ꯫ ꯐꯖꯕ꯭ꯔꯣ, ꯕꯕꯥ? ꯐꯖꯩ꯫ ꯐꯖꯕ꯭ꯔꯣ? ꯏꯁꯨꯗꯤꯅꯦ, ꯁꯦ, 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 ꯀꯥꯏꯀꯨ ꯃꯥꯜꯂꯤ, ꯀꯥꯏꯀꯨ꯫ ꯑꯣꯐꯤꯁꯥꯔ ꯃꯥꯜꯂꯕꯣ, ꯕꯕꯥ? ꯃꯥꯜꯂꯦ꯫ ꯑꯣꯐꯤꯁꯥꯔꯁꯤꯡꯗꯨꯗꯤꯅꯦ, ꯏꯁꯨꯅꯦ ꯚꯥꯔꯤ ꯑꯃ ꯍꯦꯜꯂꯤ ꯐꯖꯕ꯫ ꯕꯕꯥ, ꯑꯗꯨꯗꯤ ꯑꯩ ꯍꯌꯦꯡꯗꯒꯤ ꯑꯣꯐꯤꯁ ꯀꯥꯔꯒꯦ꯫ ꯑꯣ, ꯍꯌꯦꯡ ꯆꯥꯎꯔ ꯀꯥꯒꯗꯕꯅꯤ꯫ ꯅꯪ ꯑꯗꯨ ꯂꯤꯠꯂꯒ ꯕꯦꯕꯤ ꯍꯣꯏꯗ ꯆꯠꯅꯤꯡꯗ꯭ꯔꯥ? ꯆꯠꯅꯤꯡꯉꯦ, ꯕꯕꯥ꯫ ꯑꯣ꯫ ꯑꯗꯨꯒ ꯁꯥ ꯊꯣꯡꯕ ꯆꯥꯁꯤꯀꯣ, ꯕꯦꯕꯤ ꯍꯣꯏꯗ꯫ ꯆꯥꯒꯗꯕꯅꯤ, ꯆꯥꯒꯗꯕꯅꯤ꯫ ꯂꯥꯛꯑꯣꯁꯦ, ꯍꯣꯝꯋꯥꯔꯛ ꯇꯧꯊꯣꯔꯣ ꯂꯥꯛꯑꯣ꯫ ꯍꯣꯏ, ꯕꯕꯥ꯫ ꯐꯨꯔꯤꯠꯇꯣ ꯊꯝꯖꯟꯁꯤ꯫ ꯁꯤ ꯂꯤꯠꯂꯒ ꯇꯧꯒꯦ, ꯕꯕꯥ, ꯍꯣꯝꯋꯥꯔꯛꯇꯣ꯫ See, it's the financial graphs of our department. ꯖꯅꯋꯥꯔꯤꯗ ꯂꯩꯔꯝꯃꯤꯕ ꯐꯤꯕꯝꯁꯤꯒ ꯍꯧꯖꯤꯛ ꯂꯩꯔꯤꯁꯤꯒ ꯌꯦꯡꯉꯣ꯫ It is improving a lot. ꯑꯣ, ꯁꯨꯃꯥꯏꯅ ꯗꯤꯄꯥꯔꯠꯃꯦꯟꯒꯤ ꯐꯥꯏꯅꯥꯟꯁꯤꯌꯦꯜꯁꯤꯅ ꯒ꯭ꯔꯣꯊ ꯂꯩ ꯇꯥꯔꯗꯤ ꯅꯪꯒꯤ ꯁꯤꯌꯔꯗꯁꯨ ꯍꯦꯟꯒꯠꯂꯛꯀꯗꯣꯏ ꯅꯠꯇ꯭ꯔꯣ, ꯃꯄꯥ? ꯍꯦꯟꯒꯠꯂꯛꯇꯣꯏꯅꯦ꯫ ꯍꯟꯗꯛ ꯊꯥꯒꯤꯁꯨꯅꯦ, ꯍꯟꯗꯛ ꯊꯥꯒꯤꯁꯨ 30,000 ꯏꯟꯀ꯭ꯔꯤꯃꯦꯟ ꯂꯥꯛꯇꯣꯏꯅꯦ꯫ ꯑꯣ꯫ Papa, Mommy, let me ask one thing. ꯍꯪꯉꯣ, ꯀꯩꯗꯧꯔꯒꯦ? Lying is good or bad? What? Lying is good or bad? Cheating. Cheating ꯇꯧꯕ, ꯂꯥꯏꯌꯤꯡ ꯇꯧꯕ ꯍꯥꯏꯕꯁꯦ ꯌꯥꯝꯅ ꯐꯠꯇꯕ ꯊꯕꯛꯅꯤꯀꯣ꯫ Cheating is the worst thing a person can do. Baby, lying is very bad, okay? Cheating ꯇꯧꯕ ꯍꯥꯏꯕꯁꯦ ꯒꯣꯗꯅꯁꯨ ꯌꯥꯗꯦ, ꯈꯪꯕ꯭ꯔꯥ? ꯌꯥꯝ ꯐꯠꯇꯕ ꯄꯣꯠꯅꯦ꯫ ꯃꯃꯥꯅꯁꯨ ꯌꯥꯗꯦ, ꯕꯕꯥꯅꯁꯨ ꯌꯥꯗꯦ꯫ ꯑꯗꯨꯅ ꯆꯤꯇꯤꯡ ꯇꯧꯕ ꯍꯥꯏꯕꯁꯦ ꯁꯨꯡꯌꯥ ꯌꯥꯗꯦꯀꯣ꯫ ꯀꯩꯗꯧꯔꯒꯦ ꯅꯪꯅ ꯑꯗꯨ ꯍꯪꯉꯛꯏꯗꯨꯕꯣ? But Bubok is cheating. She's lying. ꯃꯥꯗꯤ ꯃꯆꯤꯟ ꯊꯤ꯫ ꯀꯩꯅꯣ ꯃꯥ ꯉꯥꯡꯉꯤꯁꯤꯕꯣ? ꯈꯪꯗꯦ ꯑꯩꯁꯨ꯫ ꯏꯃꯥ ꯂꯥꯛꯑꯝꯕ꯭ꯔꯥ? ꯂꯥꯛꯑꯝꯃꯦ꯫ See, baby, why are you saying that Bubok is lying? ꯀꯩꯒꯤꯅꯣꯕ? ꯕꯨꯕꯣꯛ ꯁꯦꯗꯤ ꯈꯣꯡ ꯍꯥꯝꯒꯦ, ꯇꯥꯋꯦꯜꯁꯨ ꯄꯨꯗꯦ, ꯈꯣꯡꯁꯨ ꯍꯥꯝꯗꯦ, ꯃꯣꯠꯂꯒ ꯚꯦꯔꯤ ꯗꯔꯇꯤ ꯂꯥꯛꯑꯦ꯫ ꯑꯗꯨꯒ then ꯕꯨꯕꯣꯛꯇꯤ ꯂꯥꯏꯅ ꯌꯥꯗꯦ, ꯃꯥꯃꯤꯅꯁꯨ ꯌꯥꯗꯦ, ꯄꯄꯥꯅꯁꯨ ꯌꯥꯗꯦ꯫ She is lying. She is lying. ꯃꯌꯥꯝꯁꯤꯕꯨ ꯑꯩꯕꯨ ꯀꯣꯛ ꯑꯃ ꯏꯉꯥꯎ ꯉꯥꯎꯔꯦ꯫ ꯑꯣ, ꯉꯁꯥꯏ ꯏꯃꯥ ꯂꯥꯛꯑꯝꯕꯗꯣ, ꯑꯗꯨꯗ ꯃꯥ ꯈꯣꯡ ꯍꯥꯝꯃꯨꯒꯦꯅ ꯆꯠꯈꯤꯕꯅꯦ꯫ ꯑꯗꯣ ꯃꯥꯗꯤꯅꯦ, ꯈꯣꯡ ꯍꯥꯝꯕ ꯍꯥꯏꯔꯒ ꯈꯣꯡ ꯈꯨꯠ ꯍꯥꯝꯕ ꯑꯣꯏꯅ ꯈꯜꯂꯝꯃꯅꯤ, ꯑꯗꯨꯅꯅꯦ꯫ ꯑꯁ, ꯃꯉꯣꯟꯗꯗꯤ ꯁꯤ ꯑꯉꯥꯡꯁꯤꯗꯤ꯫ ꯃꯉꯣꯟꯗꯗꯤ ꯌꯥꯝ ꯂꯨꯅ ꯊꯣꯛꯑꯝꯃꯅꯤꯅꯦ ꯃꯩꯇꯩꯂꯣꯟꯁꯦ, ꯈꯔ ꯈꯔ ꯍꯩꯖꯔꯛꯄꯁꯤꯗꯀꯣ꯫ ꯈꯔ ꯈꯔ ꯈꯪꯕ ꯍꯧꯔꯛꯄꯒꯀꯣ ꯃꯀꯣꯛ ꯉꯥꯎꯔꯝꯃꯅꯤ꯫ Papa will explain you everything. What she means is that by using the washroom, she is pooping. Okay? Number 2 ꯇꯧꯔꯤꯅꯦꯕ ꯕꯣꯕꯣꯛꯇꯣ, ꯈꯪꯉꯕ? ꯕꯣꯕꯣꯛꯇꯣ ꯈꯣꯡ ꯍꯥꯝꯒꯦ ꯍꯥꯏꯕꯗꯣ ꯅꯝꯕꯔ 2 ꯇꯧꯒꯦ ꯍꯥꯏꯕꯅꯦꯕ꯫ ꯈꯪꯉꯕꯣ? Papa, you told me that this is called ꯈꯣꯡ. ꯀꯃꯥꯏꯅ ꯇꯥꯛꯇꯣꯏꯅꯣ ꯈꯪꯗ꯭ꯔꯦꯗ꯫ That means leg is called poop in Manipuri. No, it's not. No! You all are lying. Mommy also lying, Papa also lying. ꯐꯖꯔꯦ꯫ ꯕꯦꯕꯤ, ꯇꯨ, ꯑꯩꯒꯤꯗꯤ ꯀꯣꯠ꯫ ꯅꯪꯒꯤ ꯂꯩꯖꯕ꯭ꯔꯣ? ꯑꯌꯥ, this big teddy bear. Where? From where? ꯕꯨꯕꯣꯛꯅ ꯑꯩꯒꯤ ꯁꯦꯀꯦꯟ ꯍꯦꯟꯗꯒꯤ ꯕꯥꯏꯌꯤꯡ ꯇꯧꯕꯤꯔꯛꯏꯕ꯫ ꯐꯖꯕ꯭ꯔꯥ? ꯕꯥꯏꯌꯤꯡ ꯇꯧꯕꯤꯔꯛꯏꯕ꯫ Yes. ꯅꯪꯒꯤꯗꯤ ꯂꯩꯖꯔꯝꯃꯣꯏꯅꯦ꯫ ꯇꯣ, ꯑꯩꯒꯤꯗꯤ ꯀꯣꯠ꯫ ꯅꯪꯒꯤꯗꯤ ꯂꯩꯔꯝꯃꯣꯏ ꯀꯣꯠ꯫ ꯑꯩꯒꯤꯗꯤ ꯀꯣꯠꯅꯤꯅꯦ꯫ ꯍꯩꯃꯥ, ꯏꯕꯨꯡꯉꯣ ꯃꯆꯥ, ꯅꯪꯗꯤ ꯀꯅꯥꯒ ꯂꯥꯛꯏꯕ? ꯕꯣꯕꯣꯛꯀ ꯂꯥꯛꯏꯅꯦ ꯃꯥꯏ꯫ ꯅꯕꯣꯛꯇꯤ? ꯑꯁꯣꯝꯗ ꯂꯩꯍꯧꯔꯤꯌꯦ꯫ ꯂꯥꯛꯑꯣ, ꯂꯥꯛꯑꯣ, ꯆꯪꯉꯣ ꯂꯥꯛꯑꯣ꯫ ꯏꯕꯨꯡꯉꯣ ꯃꯆꯥꯗꯤ ꯀꯣꯠꯀ ꯂꯤꯠꯇꯅ ꯑꯁ, ꯈꯣꯡꯒ꯭ꯔꯥꯎꯒꯁꯦ ꯐꯖ ꯐꯖꯕ ꯌꯥꯝ ꯁꯦꯠꯂꯝꯃꯦ꯫ ꯀꯅꯥ ꯂꯩꯕꯤꯔꯤꯅꯣ? ꯕꯣꯕꯣꯛꯅ ꯂꯩꯕꯤꯔꯤꯕ ꯃꯦ꯫ ꯀꯣꯠꯁꯤ ꯐꯖꯕ꯭ꯔꯥ ꯃꯦ? ꯌꯥꯝ ꯐꯖꯩꯌꯦ, ꯕꯣꯕꯣꯛꯇꯤ ꯂꯩꯕ ꯌꯥꯝ ꯍꯩꯔꯦꯗ꯫ ꯑꯗꯨꯒ ꯃꯦ, ꯑꯩ ꯏꯪꯂꯤꯁ ꯈꯔꯒ ꯍꯦꯟꯅ ꯍꯩꯔꯛꯑꯗꯤ ꯑꯩꯈꯣꯏ ꯕꯣꯕꯣꯛꯅ ꯑꯉꯥꯡꯕ ꯑꯃꯁꯨ ꯂꯩꯕꯤꯅꯤ꯫ ꯑꯁ, ꯑꯩꯈꯣꯏ ꯏꯕꯨꯡꯉꯣ ꯃꯆꯥꯗ ꯀꯣꯠ ꯑꯉꯥꯡꯕꯒ ꯂꯤꯠꯂꯗꯤ ꯌꯥꯝ ꯐꯖꯅꯤꯕꯣ꯫ ꯕꯦꯕꯤꯗꯨ ꯁ꯭ꯋꯥꯏꯗ ꯂꯥꯏꯔꯤꯛ ꯄꯥꯔꯝꯃꯅꯤ꯫ ꯏꯕꯨꯡꯉꯣ ꯃꯆꯥ, ꯅꯪꯒ ꯊꯦꯡꯅꯔꯕꯣ ꯕꯦꯕꯤꯗꯨꯕꯣ? ꯑꯣ꯫ ꯍꯩꯃꯥ, ꯍꯩꯃꯥ, ꯀꯔꯤꯅꯣ ꯃꯁꯤꯅ ꯇꯧꯔꯛꯏꯁꯤꯅ? ꯃꯕꯨꯡꯅ ꯀꯣꯠ ꯂꯤꯠꯄꯁꯤꯗ ꯃꯥꯁꯨ ꯀꯣꯠ ꯂꯤꯠꯅꯤꯡꯉꯤ ꯃꯥꯅꯤ, ꯃꯄꯥꯏ ꯀꯣꯠꯁꯤꯒ ꯇꯧꯔꯤꯁꯤ ꯌꯦꯡꯉꯨꯅꯦ꯫ ꯐꯖꯕ ꯑꯩꯅ ꯍꯦꯜꯂꯤ꯫ ꯑꯩꯗꯤ ꯃꯆꯨ ꯃꯌꯥꯝ ꯌꯥꯎꯏ ꯇꯨ꯫ ꯅꯪꯒꯤꯗꯤ ꯊꯤ꯫ ꯑꯩꯈꯣꯏ ꯕꯕꯥꯒꯤ ꯀꯣꯠꯅ ꯍꯦꯟꯅ ꯐꯖꯩ꯫ This is officer coat. ꯃꯥꯏ ꯀꯣꯠꯅ ꯐꯖꯩ꯫ ꯁꯤ ꯑꯩꯁꯨ ꯕꯣꯕꯣꯛꯅ ꯑꯣꯐꯤꯁꯥꯔ ꯑꯣꯏꯗꯣꯏꯅꯦ ꯍꯥꯏꯁꯤꯅꯗꯤ ꯃꯤꯁꯨ ꯑꯣꯐꯤꯁꯥꯔꯒꯤ ꯀꯣꯠꯁꯤꯕꯨ꯫ You believe ꯕꯨꯕꯣꯛ? ꯕꯨꯕꯣꯛ is lying. Lying ꯕꯨꯕꯣꯛ. That shouting ꯕꯨꯕꯣꯛ is lying ꯕꯨꯕꯣꯛ. Cheating ꯕꯨꯕꯣꯛ. ꯕꯦꯕꯤ, ꯌꯥꯔꯦꯁꯦ꯫ ꯂꯥꯏꯔꯤꯛ ꯄꯥꯊꯣꯛꯑꯁꯤ ꯂꯥꯛꯑꯣ ꯉꯥꯏꯍꯥꯛꯇꯪ꯫ ꯏꯕꯨꯡꯉꯣ ꯃꯆꯥ, ꯕꯦꯕꯤꯒꯤ ꯑꯦꯛꯖꯥꯝ ꯇꯧꯔꯤꯑꯕꯀꯣ, ꯍꯌꯦꯡ ꯑꯦꯛꯖꯥꯝ ꯂꯩꯌꯦ, ꯑꯗꯣ ꯃꯥ ꯉꯥꯏꯍꯥꯛ ꯂꯥꯏꯔꯤꯛ ꯉꯥꯏꯍꯥꯛ ꯄꯥꯍꯟꯒꯦꯀꯣ꯫ ꯅꯣꯏꯒꯤꯗꯤ ꯑꯦꯛꯖꯥꯝ ꯀꯔꯝ ꯀꯥꯟꯗꯩꯅꯣ, ꯏꯕꯨꯡꯉꯣ ꯃꯆꯥ? ꯍꯌꯦꯡꯗꯒꯤ꯫ ꯍꯩꯃꯥ, ꯑꯗꯨꯒ ꯁꯤꯗ ꯂꯥꯛꯏꯕ? ꯂꯥꯏꯔꯤꯛꯀ ꯄꯨꯔꯛꯄ꯭ꯔꯣ ꯅꯪꯕꯣ? ꯑꯩꯗꯤ ꯂꯣꯏ ꯐꯥꯔꯦꯗ ꯃꯥꯏꯌꯥꯏ, ꯂꯥꯏꯔꯤꯛ ꯄꯨꯔꯛꯇꯦ꯫ ꯍꯥꯏ, ꯗꯨꯝꯕ, ꯕꯦꯕꯤ꯫ ꯏꯃꯥ, ꯏꯃꯥ, ꯁꯤꯗ ꯂꯦꯛꯇꯣꯏꯔꯣ? ꯂꯦꯛꯑꯣꯏ, ꯂꯦꯛꯑꯣꯏ꯫ ꯁꯦ, ꯑꯁꯤꯗꯩꯗꯅꯦ, ꯅꯅꯦ ꯏꯕꯦꯍꯟꯕꯤꯗꯣ, ꯑꯗꯨꯒꯤ ꯊꯕꯛ ꯑꯃ ꯂꯥꯛꯃꯤꯟꯅꯕꯅꯤ, ꯍꯜꯂꯗꯕꯅꯤ꯫ ꯗꯨꯝꯕꯕꯨ ꯀꯧꯒꯦ ꯂꯥꯛꯏꯕ꯫ ꯑꯣ, ꯑꯩꯗꯤ ꯊꯦꯡꯖꯤꯜꯂꯛꯄꯁꯤꯗ ꯂꯦꯛꯇꯣꯏꯔꯥꯅ꯫ ꯕꯦꯕꯤ, ꯍꯩꯃꯥ, ꯀꯩꯅꯣ ꯏꯄꯣꯝ ꯄꯣꯝꯃꯤꯗ? ꯅꯪꯕꯨ ꯑꯩꯅ ꯂꯩꯔꯛꯄ ꯐꯨꯔꯤꯠꯇꯣ ꯆꯥꯕ꯭ꯔꯣ? ꯍꯩꯃꯥ, ꯐꯨꯔꯤꯠꯇꯣ ꯆꯥꯕ꯭ꯔꯣ ꯃꯤ ꯅꯪꯕꯣ? ꯕꯣꯕꯣꯛꯅ ꯍꯪꯉꯤꯁꯦ ꯈꯨꯝꯗꯣꯛꯈ꯭ꯔꯣ, ꯕꯦꯕꯤ꯫ ꯅꯪ ꯉꯔꯥꯡꯁꯨ ꯇ꯭ꯔꯥꯏ ꯇꯧꯔꯤꯗꯨꯗꯤ꯫ ꯀꯔꯤ ꯃꯤꯠꯌꯦꯡ ꯆꯥꯌꯦꯡꯅꯣꯅꯦ ꯇꯧꯔꯤꯁꯤꯕꯣ? ꯍꯥꯏ, ꯃꯥꯕꯨ ꯑꯩꯅ ꯂꯩꯔꯛꯄ ꯐꯨꯔꯤꯠꯇꯣ ꯄꯥꯝꯗꯦ ꯍꯥꯏꯕ꯭ꯔꯥꯕ? ꯃꯥꯅ ꯏꯁꯥꯎ ꯁꯥꯎꯔꯤꯁꯦ ꯀꯩꯒꯤꯅꯣꯃꯦ? ꯄꯥꯝꯃꯕꯅꯤ ꯏꯃꯥ, ꯃꯥ ꯀꯣꯏꯕ ꯆꯠꯄꯗ ꯂꯤꯠꯅꯤ ꯀꯥꯏꯅ ꯌꯥꯝ ꯍꯔꯥꯎꯈ꯭ꯔꯕꯅꯤ꯫ ꯑꯣ, ꯑꯣ, ꯄꯥꯝꯃꯦꯕ? ꯆꯥꯔꯕ ꯅꯠꯇ꯭ꯔꯣ? ꯕꯦꯕꯤ, ꯍꯩꯃꯥ, ꯆꯥꯕ꯭ꯔꯅꯦꯍꯦ? ꯆꯥꯕꯅꯤ, ꯆꯥꯕꯅꯤ ꯏꯃꯥ꯫ ꯑꯣ꯫ ꯆꯥꯗꯦ, ꯆꯥꯗꯦ꯫ ꯑꯉꯥꯎꯕꯤꯕꯨꯀꯣ꯫ ꯀꯩꯅꯣ ꯕꯦꯕꯤ? ꯐꯨꯔꯤꯠ ꯆꯥꯅꯤꯡꯗꯦ, ꯐꯨꯔꯤꯠ ꯆꯥꯕ ꯌꯥꯗꯦ꯫ ꯅꯪ ꯆꯥꯎ꯫ ꯍꯩꯃꯥ, ꯑꯣ, ꯑꯣ, ꯑꯩꯅ ꯐꯨꯔꯤꯠꯇꯣ ꯆꯥꯕ꯭ꯔꯥ ꯌꯦꯡꯉꯨ ꯍꯥꯏꯕꯗꯨꯗ ꯃꯥꯗꯤ ꯆꯥꯛ ꯆꯥꯕ ꯑꯗꯨꯃꯥꯏꯅ ꯆꯥꯕ ꯑꯣꯏꯔꯕꯣꯏ ꯅꯤꯡꯉꯕ ꯖꯥꯠꯅꯤꯅꯦ ꯃꯥꯗꯤ꯫ ꯃꯩꯇꯩꯔꯣꯟ ꯍꯩꯖꯔꯛꯇ ꯉꯥꯏꯔꯤꯅꯤ, ꯃꯀꯣꯛ ꯉꯥꯎ ꯇꯧꯖꯔꯤꯅꯦ꯫ ꯈꯔ ꯐꯖꯅ ꯑꯝꯇ ꯍꯥꯏꯕꯤꯌꯨꯀꯣ ꯍꯣꯔꯦꯟ꯫ ꯇꯧꯔꯤꯁꯦ ꯌꯦꯡꯉꯨꯅꯦ, ꯄꯣꯝꯗꯅꯒꯁꯨ ꯇꯧꯔꯤ꯫ ꯅꯣꯛꯅꯤꯡꯕꯅ ꯂꯣꯏꯔꯦ ꯍꯥꯏꯕ꯫ ꯁꯦ, ꯈꯔ ꯐꯖꯅ ꯑꯝꯇ ꯍꯥꯏꯕꯤꯌꯨ꯫ ꯗꯨꯝꯕ, ꯊꯦꯡꯉꯦ, ꯂꯥꯛꯑꯣ, ꯆꯠꯁꯤ ꯂꯥꯛꯑꯣ꯫ ꯍꯣꯏ ꯏꯃꯥ, ꯑꯩꯅꯦ ꯍꯣꯔꯦꯟ ꯐꯖꯅ ꯍꯥꯏꯔꯒꯦ꯫ ꯍꯣꯏ, ꯍꯣꯏ, ꯍꯣꯏ꯫ ꯂꯥꯛꯑꯣ ꯏꯃꯥ, ꯑꯩ ꯊꯤꯟꯗꯣꯛ꯫ ꯆꯠꯁꯤ, ꯆꯠꯁꯤ, ꯆꯠꯁꯤ꯫ ꯕꯦꯕꯤ, ꯆꯠꯂꯦꯀꯣ꯫ Always shouting, always cheating. Crazy ꯕꯨꯕꯣꯛ꯫ ꯀ꯭ꯔꯦꯖꯤ ꯕꯨꯕꯣꯛ ꯀꯥꯏ꯫ ꯃꯃꯥ! ꯃꯃꯥ! ꯀꯔꯤ ꯇꯧꯔꯒꯦ ꯏꯕꯨꯡꯉꯣ? ꯅꯪꯅ ꯄꯪꯀꯧꯗ ꯀꯧꯔꯤꯗꯨꯕꯣ? This fish is the river and this is small. ꯍꯩꯔꯦ, ꯍꯩꯔꯦ, ꯏꯆꯥꯗꯤ ꯏꯪꯂꯤꯁꯀ ꯄꯉꯥꯡ ꯉꯥꯡꯗꯅ꯫ ꯕꯦꯕꯤꯒ ꯃꯇꯝ ꯈꯔ ꯀꯥꯂꯦꯟ ꯁꯨꯇꯤ ꯊꯥꯕ ꯂꯩꯔꯨꯕꯗꯒꯤ ꯄꯉꯥꯡꯗ ꯉꯥꯡꯈ꯭ꯔꯦꯅꯦ ꯏꯆꯥꯗꯤ꯫ ꯍꯩꯔꯦꯅꯦ? ꯍꯩꯔꯕꯅꯦ ꯃꯃꯥ, ꯑꯩ ꯍꯧꯖꯤꯛꯇꯤ ꯏꯪꯂꯤꯁ ꯉꯥꯡꯕ꯫ ꯑꯩꯈꯣꯏ ꯁ꯭ꯀꯨꯜꯗꯁꯨ ꯏꯪꯂꯤꯁ ꯉꯥꯡꯕ ꯑꯩꯅ ꯈ꯭ꯋꯥꯏ ꯍꯩꯔꯦ ꯃꯃꯥ꯫ ꯍꯩꯔꯦ, ꯍꯩꯔꯦ꯫ ꯑꯣ, ꯀꯔꯤꯅꯣ ꯅꯃꯥ ꯅꯆꯥ ꯉꯥꯡꯅꯔꯤ ꯃꯌꯥꯝꯗꯨꯕꯣ? ꯍꯥ? ꯗꯨꯝꯕ, ꯅꯪ ꯑꯦꯛꯖꯥꯝ ꯍꯥꯏꯗꯣꯛꯑꯦꯗꯥꯏꯅꯦ? Everything is air and fair in love, ꯕꯣꯕꯣꯛ꯫ ꯍꯩꯃꯥ, ꯀꯔꯤꯅꯣ ꯃꯥꯅ ꯂꯣꯜꯂꯤꯁꯤꯕꯣ? ꯑꯣ, ꯑꯦꯛꯖꯥꯝ ꯍꯥꯏꯗꯣꯛꯑꯦ ꯍꯥꯏꯕꯗꯣ ꯀꯃꯥꯏꯅ ꯇꯧꯔꯒꯦ ꯍꯥꯏꯕ? I don't care. Who are they? ꯍꯩ, ꯌꯥꯔꯦ ꯍꯦ! ꯀꯔꯤꯅꯣ? ꯏꯪꯂꯤꯁ ꯍꯩꯌꯣ ꯍꯥꯏꯔꯨꯕꯗꯒꯤ ꯏꯪꯂꯤꯁꯁꯦ ꯂꯣꯟꯗꯅꯗ ꯂꯩꯈ꯭ꯔꯦꯕ꯫ ꯏꯪꯂꯤꯁ ꯍꯩꯇꯕ ꯑꯩꯈꯣꯏꯁꯤꯗ ꯂꯣꯟꯖꯟꯗꯅ꯫ ꯃꯁꯤ ꯃꯥꯏ ꯕꯌꯥꯏꯗꯧꯅ ꯇꯧꯗꯣꯔꯤꯕ ꯀꯩꯅꯣꯝ ꯇꯧꯔꯤꯌꯦ꯫ ꯍꯥꯏ, ꯅꯪꯒꯤ ꯑꯦꯛꯖꯥꯝꯒꯤꯗꯣ ꯀꯃꯥꯏꯅ ꯇꯧꯔꯒꯦ ꯍꯥꯏꯕ? ꯃꯩꯇꯩꯂꯣꯟꯗ ꯈꯨꯝꯃꯨ꯫ ꯈꯪꯗꯦ ꯕꯣꯕꯣꯛ, ꯆꯦꯆꯦꯅ ꯄꯥꯏꯈꯤꯕꯅꯤ꯫ ꯕꯦꯝꯖꯥꯎꯕꯤ, ꯃꯥꯒꯤ ꯆꯦꯆꯦ ꯊꯣꯛꯂꯛꯑꯦ꯫ ꯑꯦꯛꯖꯥꯝ ꯔꯤꯖꯜꯇꯤ ꯀꯃꯥꯏꯅ ꯇꯧꯔꯦ? ꯐꯖꯔꯦ꯫ ꯃꯃꯥꯡꯗ ꯔꯦꯡꯛ 29 ꯂꯥꯛꯄꯗꯣ ꯍꯟꯗꯛꯇꯤ ꯐꯦꯜ ꯑꯣꯏꯔꯛꯄꯅꯦ, ꯑꯗꯨꯁꯨ ꯏꯪꯂꯤꯁꯇ꯫ ꯑꯦ! ꯑꯗꯨꯒ ꯃꯥꯅ ꯂꯣꯜꯂꯤꯕ ꯏꯪꯂꯤꯁ ꯃꯌꯥꯝꯁꯤꯅ ꯀꯔꯤ? ꯑꯗꯨꯒ ꯏꯪꯂꯤꯁꯇ ꯐꯦꯜ ꯑꯣꯏꯔꯕ? ꯃꯁꯤ, ꯍꯩꯃꯥ, ꯅꯣꯡ ꯍꯦꯛ ꯉꯥꯟꯕꯗꯒꯤ ꯏꯪꯂꯤꯁꯇ ꯄꯉꯥꯡꯗ ꯉꯥꯡꯉꯦ, ꯑꯗꯨꯒ ꯐꯦꯜ ꯑꯣꯏꯔꯕ? ꯏꯕꯨꯡꯉꯣ, ꯅꯪꯁꯤ ꯌꯥꯏꯌꯦ, ꯂꯤꯠꯂꯤꯕ ꯀꯣꯠꯇꯨꯒ ꯅꯁꯛꯇꯨꯒ꯫ ꯍꯣꯏꯅꯦ, ꯀꯣꯠꯁꯤꯗꯤ ꯂꯧꯊꯣꯛꯅꯤ ꯈꯪꯗꯦꯅꯦ ꯁꯦ꯫ ꯁꯛꯇꯥꯁꯤꯒ ꯐꯨꯔꯤꯠ ꯑꯅꯧꯕ ꯑꯃ ꯂꯩꯔꯛꯈ꯭ꯔꯗꯤꯅꯦ, ꯁꯨꯛꯊꯥ ꯍꯦꯛ ꯊꯥꯗꯕ ꯀꯥꯂꯦꯟꯅꯤꯅꯦꯍꯦ ꯏꯕꯨꯡꯉꯣ꯫ ꯇꯤ ꯁꯔꯠ ꯑꯅꯧꯕ ꯑꯃꯅꯦ ꯂꯩꯕꯤꯗ ꯌꯥꯔꯔꯣꯏ꯫ ꯍꯥꯏ, ꯅꯪꯅꯦ ꯃꯔꯛꯀꯤ ꯑꯦꯛꯖꯥꯝꯗ ꯐꯦꯜ ꯑꯣꯏꯕꯅ ꯑꯣꯏꯕꯅꯤ, ꯐꯥꯏꯅꯦꯜꯗ ꯍꯦꯛ ꯐꯦꯜ ꯑꯣꯏꯕꯗ ꯅꯪ ꯑꯩꯅ ꯀꯩꯗꯧ ꯌꯦꯡꯉꯨ, ꯅꯈꯧꯔꯤ ꯆꯔꯝꯗ ꯃꯦꯠꯀꯗꯕꯅꯤ ꯅꯪ꯫ ꯁꯦ, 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 ꯉꯥꯒꯁꯦ ꯊꯣꯡꯉ ꯄꯤꯖꯧꯅꯨ꯫ ꯁꯦ, ꯁꯛꯇꯥꯁꯦ ꯁꯥꯟꯅꯕ ꯆꯠꯄ ꯌꯥꯝ ꯀꯜꯂꯦ ꯍꯟꯗꯛꯇꯤ꯫ ꯑꯗꯨꯗꯤ ꯊꯣꯡꯉ ꯄꯤꯖꯗ꯭ꯔꯗꯤ ꯑꯩꯗꯤ ꯊꯣꯡꯗ꯭ꯔꯤꯉꯩ ꯆꯥꯕ ꯍꯧꯔꯅꯤ꯫ ꯍꯩꯃꯥ, ꯍꯩꯃꯥ꯫ ꯃꯁꯤ ꯅꯥꯇꯩ ꯑꯃ ꯆꯥꯔꯣꯏꯗꯣꯔꯤꯅꯦ ꯃꯁꯤ꯫ ꯃꯊꯤꯕꯣꯡꯅ ꯃꯔꯣꯟ ꯑꯃ ꯂꯥꯎꯔꯤꯕ꯫ ꯅꯪꯅꯦ, ꯐꯥꯏꯅꯦꯜꯗ ꯍꯦꯛ ꯐꯦꯜ ꯑꯣꯏꯕꯗ ꯀꯣꯠ ꯑꯉꯥꯡꯕ ꯂꯩꯕꯗꯤ ꯍꯥꯏꯔꯣ ꯅꯪ꯫ ꯅꯪꯅꯦ, ꯆꯥꯕ ꯊꯛꯄ ꯑꯝꯇ ꯐꯪꯉꯔꯣꯏꯗꯕꯅꯤ꯫ ꯑꯩꯅꯦ, ꯑꯆꯥꯄꯣꯠꯀ ꯑꯝꯇ ꯂꯩꯔꯣꯏ ꯍꯥꯏꯁꯤꯅꯤ꯫ ꯂꯥꯏꯔꯤꯛ ꯄꯥꯎꯀꯣ, ꯂꯥꯏꯔꯤꯛ ꯄꯥꯎ꯫ ꯅꯪ ꯊꯣꯡꯗ꯭ꯔꯤꯉꯩ ꯆꯥꯕ ꯍꯧꯔꯅꯤ ꯍꯥꯏꯁꯤꯅꯤ꯫ ꯏꯕꯨꯡꯉꯣ ꯃꯆꯥ, ꯁꯤ ꯑꯉꯥꯡꯁꯤ ꯇꯨꯝꯕ ꯂꯩꯔꯕꯖꯥꯠꯂꯣ? ꯍꯩꯃꯥ, ꯇꯨꯝ ꯂꯩꯔꯝꯃꯤ꯫ ꯀꯣꯠꯁꯤ ꯍꯦꯛ ꯇꯨꯝꯕꯐꯥꯎ ꯊꯥꯗꯦꯕ ꯃꯥꯅ ꯇꯧꯔꯤꯁꯦ꯫ ꯏꯕꯨꯡꯉꯣ ꯃꯆꯥ, ꯏꯕꯨꯡꯉꯣ ꯃꯆꯥꯎ, ꯃꯕꯣꯛꯅ ꯂꯩꯕꯤꯕ ꯀꯣꯠꯁꯦ ꯇꯣꯛꯅ ꯄꯥꯝꯈ꯭ꯔ ꯃꯥꯜꯂꯦ꯫ ꯇꯨꯝꯕꯕꯨ ꯍꯦꯛ ꯂꯤꯠꯂꯦꯕꯁꯦ꯫ ꯏꯕꯨꯡꯉꯣ ꯃꯆꯥ, ꯍꯧꯒꯠꯂꯣꯁꯦ꯫ ꯆꯥꯛ ꯆꯥꯔꯨꯁꯦ ꯃꯤ ꯅꯪꯕꯣ꯫ ꯁꯤ ꯑꯉꯥꯡꯁꯦ ꯀꯧꯕꯒ ꯇꯥꯗꯦ ꯃꯤꯁꯦ, ꯀꯃꯥꯏꯅ ꯇꯧꯗꯣꯏꯅꯣ ꯁꯤꯕꯣ? ꯁꯤ ꯍꯧꯒꯠꯂꯨꯅꯦꯍꯦ꯫ ꯉꯥꯁꯨ ꯄꯤꯖꯔꯣꯏ, ꯆꯥꯔꯣ꯫ ꯑꯣ, ꯍꯧꯒꯠꯂꯣ, ꯍꯧꯒꯠꯂꯣ꯫ ꯕꯣꯕꯣꯛꯅꯅꯦ, ꯐꯥꯒꯤ ꯇꯧꯕꯅꯦ꯫ ꯍꯧꯒꯠꯂꯣꯁꯦ꯫ ꯑꯝꯇ ꯍꯧꯒꯠꯂꯣ, ꯑꯝꯇ ꯍꯧꯒꯠꯂꯣꯁꯦ꯫ ꯁꯦ, ꯆꯥꯛ ꯆꯥ ꯇꯣꯛꯂꯁꯤ, ꯁꯦ, ꯍꯧꯒꯠꯂꯣꯁꯦ꯫ ꯃꯁꯥꯅ ꯃꯔꯣꯟ ꯑꯃ ꯍꯛꯏꯕ, ꯀꯔꯝꯍꯥꯏꯅ ꯆꯤꯡꯈꯠꯇꯣꯔꯤꯅꯣꯃꯤ ꯑꯩꯕꯣ? ꯃꯁꯥꯅ ꯃꯔꯣꯟ ꯑꯃ ꯍꯛꯏꯕ꯫ ꯉꯥ ꯑꯆꯧꯕꯗꯣ ꯑꯩꯒꯤ ꯉꯥꯛꯇꯅꯤ꯫ ꯍꯣꯏ, ꯃꯥꯅꯤ, ꯃꯥꯅꯤ, ꯂꯥꯛꯑꯣ, ꯂꯥꯛꯑꯣ꯫ ꯆꯥꯛ ꯆꯥ ꯃꯥꯡꯗ ꯇꯨꯝꯕꯗꯨꯅꯦꯕ꯫ ꯍꯦꯄꯤ, ꯍꯦꯄꯤ, ꯌꯥ ꯂꯥ ꯂꯥ꯫ ꯍꯩꯃꯥ, ꯄꯨꯡꯁꯤꯗꯤ ꯑꯥ ꯌꯧ ꯂꯩꯔꯝꯃꯦꯗꯅ ꯇꯧꯔꯤꯁꯦ, ꯃꯃꯥꯁꯨ ꯂꯩꯇꯕꯒ꯫ ꯕꯦꯕꯤ! ꯕꯦꯕꯤ! ꯁ꯭ꯀꯨꯜ ꯆꯠꯂꯁꯦ! ꯀꯗꯥꯏ ꯆꯠꯈ꯭ꯔꯖꯥꯠꯅꯣ ꯁꯤꯕꯣ? ꯕꯦꯕꯤ! ꯀꯗꯥꯏ ꯃꯊꯛꯇꯒ ꯀꯥꯈꯤꯖꯥꯠꯂꯥ? ꯕꯦꯕꯤ! ꯕꯦꯕꯤ! ꯂꯥꯛꯑꯣ, ꯁ꯭ꯀꯨꯜ ꯊꯦꯡꯉꯦ! ꯌꯦꯁ, ꯄꯥꯄꯥ꯫ ꯄꯨꯡ ꯇꯥꯔꯤꯕꯣ? ꯍꯣꯏꯅꯦ, ꯄꯨꯡ ꯇꯥꯔꯦꯅꯦ, ꯂꯥꯛꯑꯣ꯫ ꯅꯪ ꯅꯁꯥꯁꯨ ꯅꯨꯡꯉꯥꯏꯇꯕꯅꯤꯅꯅꯦ, ꯏꯔꯨꯖꯕꯗꯤ ꯅꯨꯡꯉꯥꯏꯔꯣꯏ꯫ ꯈꯣꯡꯒꯗꯣ ꯈꯔ ꯍꯥꯝꯇꯣꯛꯑꯒ ꯁ꯭ꯀꯨꯜ ꯆꯠꯅꯕ ꯇꯧꯁꯦ꯫ ꯈꯣꯡ ꯍꯥꯝꯁꯤ ꯂꯥꯛꯑꯣ꯫ ꯅꯣ, ꯑꯩ ꯈꯣꯡ ꯍꯥꯝꯈ꯭ꯔꯦ, ꯍꯥꯝꯅꯤꯡꯗꯦ꯫ ꯍꯩꯃꯥ, ꯅꯪꯗꯤ ꯀꯔꯝ ꯀꯥꯟꯗ ꯍꯥꯝꯃꯤꯕ? ꯖꯁ ꯅꯥꯎ ꯄꯨꯞ ꯇꯧꯔꯦ꯫ ꯑꯗꯨꯒꯤꯅꯦ, ꯈꯣꯡ ꯍꯥꯝꯕꯗꯣ ꯑꯗꯨ ꯅꯠꯇꯦꯕ꯫ ꯁꯦ, ꯅꯪꯒꯤ ꯈꯣꯡꯗꯣ ꯋꯥꯁ ꯇꯧꯔꯁꯦ ꯍꯥꯏꯕ, ꯁ꯭ꯀꯨꯜ ꯆꯠꯅꯕ꯫ ꯂꯥꯁ ꯇꯥꯏꯝꯗꯤ ꯄꯥꯄꯥꯒ ꯕꯨꯕꯣꯛꯀꯅ ꯁꯤ ꯈꯣꯡ ꯍꯥꯝꯕ ꯍꯥꯏꯔꯗꯤ ꯄꯨꯞ ꯇꯧꯕꯅꯦ ꯍꯥꯏ, ꯑꯗꯨꯒ ꯈꯣꯡ ꯍꯥꯝꯕꯗꯤ ꯋꯥꯁꯤꯡ ꯂꯦꯒꯁ ꯑꯃꯨꯛ ꯍꯥꯏ꯫ ꯕꯨꯕꯣꯛ, ꯁꯥꯎꯇꯤꯡ ꯕꯨꯕꯣꯛꯁꯨ, ꯄꯥꯄꯥꯁꯨ, ꯃꯥꯃꯤꯁꯨ ꯂꯣꯏ ꯉꯥꯎꯔꯦ꯫ ꯍꯩꯃꯥ! ꯌꯨ ꯒꯥꯏꯁ, ꯃꯩꯇꯩ ꯃꯔꯣꯟ ꯍꯩꯇꯔꯕꯔꯣ? ꯍꯩꯇꯔꯕꯔꯣ? ꯑꯣꯀꯦ, ꯂꯣꯏꯈ꯭ꯔꯦ꯫ ꯑꯣꯀꯦ, ꯃꯣꯏ ꯀꯩꯅꯣ ꯌꯥꯎꯗꯦꯅꯦ ꯁꯤꯗꯤ꯫ BTS ꯌꯥꯎꯔꯝꯗ꯭ꯔꯦ꯫ ꯑꯣꯀꯦ꯫ ꯃꯌꯥꯝ ꯄꯨꯟꯅ ꯏꯪꯂꯤꯁ ꯐꯦꯃꯤꯂꯤ ꯄꯥꯔꯠ 5 ꯑꯔꯣꯏꯕ ꯁꯔꯨꯛ ꯌꯦꯡꯃꯤꯟꯅꯈ꯭ꯔꯦ꯫ ꯃꯌꯥꯝ ꯄꯥꯔꯠ ꯃꯔꯤ, ꯃꯃꯥꯡꯒꯤ ꯃꯔꯤꯁꯨ ꯃꯌꯥꯝ ꯂꯣꯏ ꯌꯦꯡꯉꯕꯅꯤꯅ ꯅꯨꯡꯉꯥꯏꯔꯝꯃꯅꯤꯅ ꯈꯜꯂꯦ꯫ ꯑꯗꯣ ꯑꯩꯕꯨꯗꯤ ꯌꯦꯡꯍꯧꯗ꯭ꯔꯦ꯫ ꯑꯗꯣ ꯑꯔꯣꯏꯕꯁꯤꯗ ꯑꯣꯏꯅ ꯊꯦꯡꯅꯔꯦ꯫ ꯑꯗꯣ ꯌꯥꯝ ꯅꯨꯡꯉꯥꯏꯕ ꯍꯥꯏꯇꯥꯔꯦ꯫ ꯑꯗꯣ ꯉꯁꯥꯏꯒꯤ ꯑꯃꯨꯛꯇ ꯇꯥꯗ꯭ꯔꯤꯕ ꯗꯥꯏꯂꯣꯛ ꯃꯌꯥꯝ ꯌꯥꯎꯁꯜꯂꯛꯄ ꯍꯥꯏꯇꯥꯔꯦ꯫ ꯑꯗꯣ ꯈꯣꯡ ꯍꯥꯝꯕꯗꯨꯕꯨꯗꯤ ꯀꯟꯐ꯭ꯌꯨꯁ ꯆꯠꯄꯗꯣ ꯑꯗꯨꯝ ꯍꯥꯏꯅꯩꯌꯦꯕꯀꯣ ꯃꯌꯥꯝꯅ꯫ ꯑꯩꯈꯣꯏ ꯃꯩꯇꯩꯒꯤ ꯁꯤꯅꯤ ꯇꯧꯔꯤꯁꯦ, ꯍꯥꯏꯗꯤ ꯃꯈꯜ ꯃꯈꯜꯅꯤ ꯍꯥꯏꯇꯥꯔꯦ꯫ ꯆꯥꯕꯁꯤꯗ ꯍꯥꯏꯔꯒꯁꯨ ꯉꯥ ꯆꯥꯕ, ꯆꯥꯛ ꯆꯥꯕ, ꯐꯨꯔꯤꯠ ꯆꯥꯔꯕ꯭ꯔꯥ ꯌꯦꯡꯉꯨ ꯀꯥꯏꯅ, ꯁꯤꯒꯨꯝꯕ ꯑꯗꯨꯝ ꯑꯩꯈꯣꯏ ꯃꯩꯇꯩꯂꯣꯟꯒꯤ ꯋꯥꯍꯩ ꯑꯃꯅ ꯑꯇꯣꯞꯄ ꯃꯤꯅꯤꯡꯁꯨ ꯑꯗꯨꯝ ꯑꯣꯏ꯫ ꯊꯣꯡ, ꯊꯣꯡ, ꯑꯅꯤꯁꯤꯒꯤꯁꯨ ꯑꯗꯨꯝ ꯂꯩꯗꯅ, ꯁꯨꯃꯥꯏꯅ ꯂꯩꯕ ꯃꯌꯥꯝ ꯑꯃ ꯂꯩꯕꯅꯤꯅ ꯃꯣꯏ ꯁꯤꯗ ꯁꯤꯖꯤꯟꯅꯔꯛꯑꯦ꯫ ꯑꯗꯣ ꯉꯁꯥꯏꯒꯤ ꯉꯥꯒꯤꯗꯣ ꯑꯩ ꯑꯝꯇ ꯑꯗꯨ ꯍꯥꯏꯔꯛꯀꯅꯤꯁꯦ ꯁꯨꯡꯊꯥ ꯊꯥꯖꯗꯕ ꯍꯥꯏꯇꯥꯔꯦ꯫ ꯑꯃ ꯉꯥꯒꯤ ꯑꯩꯈꯣꯏꯒꯤ ꯉꯥꯁꯦ ꯊꯣꯡꯉꯒ ꯄꯤꯖꯔꯨꯅꯨ ꯍꯥꯏꯔꯛꯄꯗꯨꯔ, ꯑꯩꯈꯣꯏ ꯊꯣꯡꯉ ꯆꯥꯗ꯭ꯔꯦ, ꯑꯗꯨꯝ ꯊꯣꯡꯗ꯭ꯔꯤꯉꯩꯗ ꯆꯥꯕ ꯍꯧꯔꯅꯤꯅ ꯍꯥꯏꯔꯛꯄꯗ ꯌꯥꯝ ꯅꯣꯛꯅꯤꯡꯈꯤꯕ ꯍꯥꯏꯇꯥꯔꯦ ꯏꯁꯥꯗ꯫ ꯑꯗꯣ ꯃꯌꯥꯝꯁꯨ ꯅꯨꯡꯉꯥꯏꯔꯝꯒꯅꯤꯅ ꯈꯜꯂꯦ꯫ ꯌꯥꯝ ꯅꯨꯡꯉꯥꯏ ꯚꯤꯗꯤꯑꯣꯁꯤ ꯌꯦꯡꯕ ꯃꯇꯝꯗ꯫ ꯑꯩꯒꯤ ꯑꯣꯏꯅꯁꯨ ꯌꯥꯝ ꯅꯨꯡꯉꯥꯏꯕ ꯍꯥꯏꯇꯥꯔꯦ꯫ ꯃꯌꯥꯝꯁꯨ ꯁꯨꯡꯁꯣꯏ ꯁꯣꯏꯗꯅ ꯅꯨꯡꯉꯥꯏꯔꯝꯒꯅꯤꯅ ꯈꯜꯂꯦ꯫ ꯑꯅꯤ ꯆꯠꯄꯤꯒꯤ ꯅꯨꯡꯉꯥꯏ ꯅꯨꯡꯉꯥꯏꯕ ꯚꯤꯗꯤꯑꯣ ꯃꯌꯥꯝ ꯑꯃ ꯉꯥꯏꯃꯤꯟꯅꯁꯤ꯫ ꯃꯌꯥꯝ ꯁꯨꯡꯁꯣꯏ ꯁꯣꯏꯗꯅ ꯄꯨꯊꯣꯔꯛꯀꯅꯤꯅ ꯈꯜꯂꯦ꯫ ꯑꯗꯨꯒ ꯑꯅꯤ ꯆꯠꯄꯤꯕꯨꯁꯨ ꯑꯩꯈꯣꯏ ꯈꯨꯗꯤꯡꯃꯛꯄꯨ ꯃꯇꯝ ꯈꯨꯗꯤꯡꯃꯛꯇ ꯁꯦꯕꯥ ꯇꯧꯕ, ꯅꯨꯡꯉꯥꯏꯍꯟꯕ ꯉꯝꯕ ꯑꯣꯏꯕꯤꯌꯨ ꯍꯥꯏꯕꯁꯦ ꯊꯝꯖꯔꯤ꯫ ꯑꯅꯥ ꯑꯌꯦꯛ ꯌꯥꯎꯗꯕ ꯚꯤꯗꯤꯑꯣ ꯃꯄꯨꯡ ꯐꯥꯅ ꯄꯨꯊꯣꯛꯄ ꯉꯝꯕ ꯑꯣꯏꯕꯤꯌꯨ ꯍꯥꯏꯕꯁꯦ ꯊꯝꯖꯔꯒ ꯉꯁꯤꯒꯤ ꯑꯣꯏꯅꯗꯤ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯤ꯫ ꯃꯊꯪꯒꯤ ꯚꯤꯗꯤꯑꯣꯗ ꯑꯃꯨꯛ ꯃꯌꯥꯝ ꯄꯨꯟꯅ ꯊꯦꯡꯅꯔꯁꯤ꯫ ꯚꯤꯗꯤꯑꯣꯁꯤꯒꯤ ꯂꯤꯡꯛꯁꯨ ꯑꯩ ꯗꯦꯁꯀ꯭ꯔꯤꯞꯁꯟꯗ ꯍꯥꯞꯆꯔꯝꯃꯒꯦ꯫ ꯆꯪꯉꯒ ꯃꯌꯥꯝ ꯁꯨꯡꯁꯣꯏ ꯁꯣꯏꯗꯅ ꯌꯦꯡꯕꯤꯌꯨ, ꯌꯦꯡꯗꯕ ꯌꯥꯎꯔꯒꯁꯨ꯫ ꯉꯁꯤꯒꯤ ꯑꯣꯏꯅꯗꯤ ꯄꯨꯝꯅꯃꯛ ꯄꯥꯟꯊꯣꯏꯕꯅ ꯑꯃꯨꯛꯀ ꯍꯟꯅ ꯈꯨꯔꯨꯝꯖꯔꯤ꯫ Bye guys.